ꯈꯨꯔꯨꯝꯖꯩ ꯃꯌꯥꯝ ꯄꯨꯝꯅꯃꯛ꯫ ꯀꯪꯂꯩ A to Zꯅ ꯃꯌꯥꯝꯒꯤ ꯃꯐꯝꯗ ꯑꯅꯧꯕ ꯚꯤꯗꯤꯑꯣ ꯑꯃ ꯄꯨꯗꯨꯅ ꯂꯥꯛꯆꯔꯤ꯫ ꯚꯤꯗꯤꯑꯣ ꯑꯁꯤ ꯍꯧꯗ꯭ꯔꯤ ꯃꯃꯥꯡꯗ ꯏꯟꯗꯤꯌꯥꯒꯤ ꯉꯝꯈꯩꯕꯨ ꯉꯥꯛ ꯁꯦꯟꯕꯤꯔꯤꯕ ꯏꯟꯗꯤꯌꯥꯒꯤ ꯁꯤꯐꯥꯏꯁꯤꯡ, ꯃꯈꯣꯏ ꯃꯌꯨꯝ ꯃꯀꯩ ꯊꯥꯗꯣꯛꯇꯨꯅ ꯑꯩꯈꯣꯏꯅ ꯏꯪꯅ ꯆꯤꯛꯅ ꯂꯩꯕ ꯉꯝꯅꯕꯒꯤꯗꯃꯛꯇ ꯃꯈꯣꯏ ꯊꯋꯥꯏ ꯈꯨꯕꯥꯛꯇ ꯍꯥꯞꯇꯨꯅ ꯂꯥꯟꯊꯦꯡꯅꯔꯤꯕ ꯂꯥꯟꯃꯤꯁꯤꯡꯕꯨ ꯏꯀꯥꯏ ꯈꯨꯝꯅꯕ ꯎꯠꯆꯔꯤ ꯍꯥꯏꯕ ꯋꯥꯐꯝꯁꯤ ꯊꯝꯖꯔꯤ꯫ ꯂꯣꯏꯅꯅ ꯏꯟꯗꯤꯌꯥꯅ ꯁꯣꯏꯗꯅ ꯃꯥꯏ ꯄꯥꯛꯄ ꯑꯣꯏꯔꯁꯅꯨ ꯍꯥꯏꯕ ꯋꯥꯐꯝꯁꯤ ꯊꯝꯖꯔꯤꯀꯣ꯫ ꯚꯤꯗꯤꯑꯣ ꯑꯁꯤ ꯍꯧꯖꯔꯛꯀꯦ ꯃꯌꯥꯝ꯫ ꯄꯥꯛ ꯑꯥꯔꯃꯤꯅ ꯉꯔꯥꯡ ꯏꯟꯗꯤꯌꯥꯒꯤ ꯑꯣꯄꯔꯦꯁꯟ ꯁꯤꯟꯗꯨꯔ ꯄꯥꯡꯊꯣꯛꯈ꯭ꯔꯕ ꯃꯇꯨꯡꯗ ꯈꯨꯠ ꯍꯜꯂꯛꯇꯨꯅ ꯏꯟꯗꯤꯌꯥꯒꯤ ꯄꯨꯟꯁ ꯁꯦꯛꯇꯔꯗ ꯁꯤꯚꯤꯂꯤꯌꯟ 15 ꯍꯥꯠꯈ꯭ꯔꯦ, ꯑꯗꯨꯒ ꯃꯤꯑꯣꯏ 43 ꯑꯃꯅ ꯑꯁꯣꯛ ꯑꯄꯟ ꯅꯪꯍꯟꯈ꯭ꯔꯦ꯫ ꯃꯁꯤ ꯃꯔꯨꯑꯣꯏꯅ ꯏꯟꯗꯤꯌꯥꯒꯤ ꯁꯔꯨꯛꯇ ꯂꯩꯕ ꯄꯨꯟꯁ ꯁꯦꯛꯇꯔꯁꯤꯗ ꯃꯤꯆꯝ ꯃꯤꯌꯥꯝꯁꯤꯡꯅ ꯅꯝꯅ ꯇꯥꯕ ꯖꯒꯥꯗ ꯄꯥꯛ ꯑꯥꯔꯃꯤꯅ ꯑꯥꯔꯇꯤꯂꯔꯤ ꯁꯦꯜ ꯀꯥꯞꯁꯤꯜꯂꯛꯄꯗꯒꯤ ꯊꯣꯛꯈꯤꯕꯅꯤ꯫ ꯃꯈꯣꯏꯅ ꯀꯥꯞꯁꯤꯜꯂꯛꯂꯤꯕꯁꯤ ꯗꯨꯀꯥꯟꯁꯤꯡ, ꯌꯨꯝꯁꯤꯡ, ꯒꯨꯔꯨꯗ꯭ꯋꯥꯔ, ꯃꯣꯁꯛꯅꯆꯤꯡꯕ ꯃꯐꯝꯁꯤꯡꯗꯅꯤ, ꯃꯔꯨꯑꯣꯏꯅ ꯁ꯭ꯀꯨꯜ ꯑꯃꯗꯤ ꯍꯣꯁꯄꯤꯇꯥꯜꯅꯆꯤꯡꯕ ꯂꯩꯕ ꯃꯐꯝꯁꯤꯡꯗꯅꯤ꯫ ꯃꯁꯤꯗ ꯑꯉꯥꯡ ꯀꯌꯥꯁꯨ ꯑꯁꯣꯛ ꯑꯄꯟ ꯑꯃꯗꯤ ꯑꯁꯤꯕ ꯑꯅꯥ ꯌꯥꯎꯈꯤ꯫ ꯃꯔꯨꯑꯣꯏꯅ ꯁꯤꯈ ꯃꯤꯑꯣꯏ ꯃꯉꯥ, ꯃꯨꯁꯂꯤꯝ ꯃꯤꯑꯣꯏ ꯃꯔꯤ, ꯍꯤꯟꯗꯨ ꯃꯤꯑꯣꯏ ꯇꯔꯨꯛ ꯁꯤꯈꯤ꯫ ꯑꯁꯨꯝꯅ ꯄꯥꯀꯤꯁꯇꯥꯟꯅ ꯃꯤꯆꯝ ꯃꯤꯌꯥꯝꯗ ꯂꯥꯟꯗꯥꯔꯛꯄꯁꯤ ꯂꯦꯞꯇ꯭ꯔꯤ꯫ ꯃꯁꯤꯒꯤ ꯊꯧꯑꯣꯡ ꯑꯁꯤ ꯌꯨꯅꯥꯏꯇꯦꯗ ꯅꯦꯁꯟꯁ ꯖꯦꯅꯦꯚꯥ ꯀꯟꯚꯦꯟꯁꯟꯁꯨ ꯑꯌꯥꯕ ꯄꯤꯗꯦ꯫ ꯃꯁꯤꯒꯤ ꯀꯟꯗꯦꯝ ꯇꯧꯏ ꯑꯃꯗꯤ ꯃꯁꯤ ꯋꯥꯔ ꯀ꯭ꯔꯥꯏꯝꯅꯤ ꯍꯥꯏꯅ ꯂꯥꯎꯊꯣꯛꯂꯤꯕꯅꯤ꯫ ꯑꯁꯨꯝꯕ ꯄꯥꯀꯤꯁꯇꯥꯟꯅ ꯋꯥꯔ ꯀ꯭ꯔꯥꯏꯝꯒꯤ ꯊꯕꯛ ꯆꯠꯊꯔꯛꯄ ꯑꯁꯤ ꯄꯥꯀꯤꯁꯇꯥꯟꯒꯤ ꯂꯨꯖꯗꯕ ꯊꯧꯑꯣꯡ ꯑꯗꯨ ꯎꯠꯊꯣꯔꯛꯄꯅꯤ ꯍꯥꯏꯅ ꯏꯟꯗꯤꯌꯥꯅ ꯀ꯭ꯂꯦꯝ ꯇꯧꯔꯤ꯫ ꯏꯟꯗꯤꯌꯥꯒꯤ ꯑꯣꯄꯔꯦꯁꯟ ꯁꯤꯟꯗꯨꯔ ꯄꯥꯡꯊꯣꯛꯇꯨꯅ ꯇꯥꯡ 6ꯀꯤ ꯅꯣꯡꯉꯥꯜ ꯅꯨꯃꯤꯗꯥꯡꯒꯤ ꯄꯨꯡ 1ꯒ ꯃꯤꯅꯤꯠ 5ꯗꯒꯤ ꯄꯨꯡ 1ꯒ ꯃꯤꯅꯤꯠ 30 ꯐꯥꯎꯕ ꯍꯥꯏꯇꯥꯔꯦ, ꯇꯥꯡ ꯑꯩꯈꯣꯏꯒꯤ ꯃꯩꯇꯩꯂꯣꯟꯒꯤ ꯆꯠꯅꯕꯤꯗ ꯍꯥꯏꯔꯒꯗꯤ ꯃꯦꯒꯤ ꯇꯥꯡ 7ꯀꯤ ꯑꯍꯤꯡ ꯅꯣꯡꯌꯥꯏꯗ ꯅꯣꯡꯉꯥꯜꯂꯝꯗꯥꯏꯗ ꯆꯠꯊꯈꯤꯕ ꯊꯧꯑꯣꯡꯅꯤ꯫ ꯃꯗꯨꯗ ꯇꯦꯔꯣꯔꯤꯁ 80ꯒꯤ ꯃꯊꯛꯇ ꯍꯥꯠꯈꯤ ꯑꯃꯗꯤ ꯇꯦꯔꯔ ꯀꯦꯝꯞ ꯀꯌꯥꯃꯨꯛ ꯑꯃꯥꯡ ꯑꯇꯥ ꯊꯣꯛꯍꯟꯈꯤ꯫ ꯄꯥꯀꯤꯁꯇꯥꯟꯒꯤ ꯑꯗꯨꯒꯨꯝꯕ ꯃꯐꯝ ꯃꯥꯄꯟꯗ ꯑꯩꯈꯣꯏ ꯆꯠꯊꯈꯤꯕ ꯑꯣꯄꯔꯦꯁꯟ ꯑꯗꯨꯗ ꯏꯟꯗꯤꯌꯥꯒ ꯄꯥꯀꯤꯁꯇꯥꯟꯒ ꯂꯣꯏꯅꯕ LOC ꯄꯔꯤꯡꯗ ꯂꯩꯕ ꯁꯔꯨꯛꯇ ꯑꯃꯗꯤ ꯃꯅꯨꯡ ꯆꯪꯁꯤꯟꯅ ꯂꯩꯕ ꯀꯤꯂꯣꯃꯤꯇꯔ 100ꯃꯨꯛ ꯆꯪꯁꯤꯜꯂ ꯂꯩꯕ ꯂꯥꯍꯣꯔꯒꯤ ꯃꯐꯝ ꯀꯌꯥꯗꯁꯨ ꯑꯦꯇꯦꯛ ꯇꯧꯈꯤ꯫ ꯑꯁꯨꯝꯅ ꯏꯟꯗꯤꯌꯥꯅ ꯇꯦꯔꯣꯔꯤꯁꯁꯤꯡꯒꯤ ꯇꯦꯔꯔ ꯀꯦꯝꯞꯁꯤꯡ ꯊꯨꯒꯥꯏꯈꯤꯕ ꯑꯗꯨꯒꯤ ꯂꯃꯟ ꯁꯤꯡꯕ ꯑꯣꯏꯅ ꯄꯨꯟꯁ ꯁꯦꯛꯇꯔꯗ ꯏꯟꯗꯤꯌꯥꯟ ꯑꯥꯔꯃꯤꯗ ꯂꯥꯟꯗꯥꯔꯤꯕꯅꯤ ꯍꯥꯏꯗꯨꯅ ꯃꯤꯆꯝꯗ ꯑꯣꯏꯅ ꯂꯥꯟꯗꯥꯁꯤꯜꯂꯛꯄꯗꯒꯤ ꯃꯤꯆꯝꯁꯤꯡ 15 ꯑꯃꯗꯤ 43 ꯑꯁꯣꯛ ꯑꯄꯟ ꯅꯪꯈꯤꯕꯅꯤ꯫ ꯑꯗꯨꯒ ꯏꯟꯗꯤꯌꯥꯒꯤ ꯑꯣꯄꯔꯦꯁꯟ ꯁꯤꯟꯗꯨꯔ ꯄꯥꯡꯊꯣꯛꯄꯗ ꯌꯥꯎꯕ ꯐꯥꯏꯇꯔ ꯖꯦꯠ ꯃꯉꯥ, ꯄꯥꯀꯤꯁꯇꯥꯟꯅ ꯀꯥꯞꯊꯈꯤ ꯍꯥꯏꯅꯆꯤꯡꯕ ꯄꯥꯀꯤꯁꯇꯥꯟꯒꯤ ꯄ꯭ꯔꯥꯏꯝ ꯃꯤꯅꯤꯁꯇꯔ ꯃꯁꯥꯃꯛꯅ ꯃꯈꯣꯏꯒꯤ ꯄꯥꯔꯂꯤꯌꯥꯃꯦꯟꯇ ꯂꯦꯞꯇꯨꯅ ꯂꯥꯎ ꯈꯣꯡꯗꯨꯅ ꯑꯔꯥꯟꯕ ꯄ꯭ꯔꯣꯄꯥꯒꯦꯟꯗꯥ ꯁꯟꯗꯣꯛꯈꯤꯕ ꯑꯗꯨ ꯄ꯭ꯔꯤꯊꯤꯕꯤ ꯂꯩꯕꯥꯛ ꯃꯌꯥꯝꯒꯤ ꯃꯃꯥꯡꯗ ꯈꯨꯗꯝ ꯆꯥꯡꯗꯝ ꯄꯨꯊꯣꯛꯄ ꯉꯝꯗꯅ ꯏꯀꯥꯏꯅ ꯇꯣꯛꯈ꯭ꯔꯕꯅꯤ꯫ ꯑꯗꯨꯒ ꯍꯧꯖꯤꯛ ꯍꯧꯖꯤꯛ ꯃꯌꯥꯝꯅ ꯌꯥꯝꯅ ꯀꯟꯅ ꯁꯣꯁꯤꯌꯦꯜ ꯃꯦꯗꯤꯌꯥꯗ ꯄꯥꯀꯤꯁꯇꯥꯟꯒꯤ JF-17 ꯑꯃ ꯀꯥꯏꯗꯨꯅ ꯇꯥꯕ ꯑꯃꯗꯤ ꯃꯌꯥꯝꯅ ꯚꯤꯗꯤꯑꯣꯗ ꯊꯥꯒꯠꯅꯔꯛꯏꯕ ꯃꯌꯥꯝ ꯑꯗꯨ ꯄꯥꯀꯤꯁꯇꯥꯟꯅ ꯏꯟꯗꯤꯌꯥꯗ ꯈꯨꯗꯛꯇ ꯈꯨꯠ ꯍꯟꯕ ꯑꯣꯏꯅ ꯄꯥꯏꯁꯤꯜꯂꯛꯄꯗ ꯃꯈꯣꯏꯒꯤ ꯐꯥꯏꯇꯔ JF-17 ꯃꯈꯣꯏ ꯃꯔꯤ ꯊꯥꯈꯤꯕꯅꯦꯅ ꯄꯥꯀꯤꯁꯇꯥꯟꯒꯤ ꯃꯤꯑꯣꯏꯁꯤꯡꯅ ꯚꯤꯗꯤꯑꯣꯗ ꯊꯥꯗꯣꯔꯛꯄ ꯄꯥꯎꯗ ꯎꯔꯤ꯫ ꯃꯤꯑꯣꯏ ꯐꯥꯏꯇꯔ ꯖꯦꯠ ꯃꯔꯤ ꯄꯥꯏꯈꯤꯕꯗ ꯑꯅꯤ ꯈꯛꯇꯃꯛ ꯍꯜꯂꯛꯏ ꯍꯥꯏꯅ ꯄꯥꯎ ꯇꯥꯅꯔꯤ꯫ ꯑꯗꯨꯕꯨ ꯍꯧꯖꯤꯛ ꯍꯧꯖꯤꯛ ꯚꯤꯗꯤꯑꯣꯗ ꯚꯥꯏꯔꯦꯜ ꯆꯠꯂꯤꯕꯁꯤ JF-17 ꯑꯃꯒꯤ ꯑꯀꯥꯏꯕ ꯐꯤꯕꯝ ꯎꯠꯂꯤꯕ ꯑꯁꯤ ꯄꯥꯀꯤꯁꯇꯥꯟꯅ ꯈꯨꯠ ꯍꯟꯅꯕ ꯈꯨꯗꯛꯇ ꯄꯥꯏꯈꯠꯂꯛꯄꯗ ꯏꯟꯗꯤꯌꯥꯒꯤ ꯃꯤꯁꯥꯏꯜꯅ ꯄꯥꯟꯗꯨꯅ ꯀꯥꯏꯕ ꯑꯣꯏꯒꯅꯤ ꯍꯥꯏꯅꯁꯨ ꯃꯌꯥꯝꯅꯁꯨ ꯁꯟꯗꯣꯛꯅꯔꯤꯀꯣ꯫ ꯑꯗꯨꯕꯨ ꯀꯔꯝꯕꯅ ꯑꯆꯨꯝꯕ ꯄꯥꯎꯅꯣ ꯍꯥꯏꯕꯗꯨ ꯍꯧꯖꯤꯛꯃꯛꯀꯤꯗꯤ ꯑꯆꯨꯝꯕ ꯈꯪꯕ ꯉꯝꯗ꯭ꯔꯤ꯫ ꯑꯗꯨꯒ ꯍꯧꯖꯤꯛꯇ ꯐꯪꯕ ꯄꯥꯎ ꯑꯃꯅ, ꯄꯟꯖꯥꯕ ꯑꯃꯗꯤ ꯔꯥꯖꯁꯊꯥꯟꯗ BSFꯅ ꯁꯨꯠ ꯑꯦ ꯁꯥꯏꯠ ꯑꯣꯔꯗꯔ ꯊꯣꯛꯈ꯭ꯔꯦ꯫ ꯂꯥꯍꯣꯔꯗ ꯌꯥꯝꯅ ꯑꯍꯧꯕ ꯄꯣꯛꯈꯥꯏꯕꯒꯤ ꯃꯈꯣꯟ ꯃꯊꯪ ꯃꯊꯪ ꯇꯥꯈ꯭ꯔꯕ ꯃꯇꯨꯡꯗ ꯑꯣꯄꯔꯦꯁꯟ ꯁꯤꯟꯗꯨꯔ 2 ꯄꯥꯡꯊꯣꯛꯂꯕ꯭ꯔꯥ ꯍꯥꯏꯕꯒꯤ ꯆꯤꯡꯅꯕꯁꯨ ꯂꯩꯔꯦ꯫ ꯑꯗꯨꯅ ꯃꯔꯝ ꯑꯣꯏꯔꯒ ꯏꯔꯥꯡ ꯑꯁꯤ ꯀꯟꯁꯤꯜꯂꯛꯄꯁꯤꯅ BSFꯅ ꯄꯟꯖꯥꯕ ꯑꯃꯗꯤ ꯔꯥꯖꯁꯊꯥꯟꯗ ꯁꯨꯠ ꯑꯦ ꯁꯥꯏꯠ ꯑꯣꯔꯗꯔ ꯊꯣꯛꯈꯤꯕ ꯑꯣꯏꯒꯅꯤ ꯍꯥꯏꯕ ꯋꯥꯐꯝꯁꯤ ꯊꯝꯖꯒꯦꯀꯣ꯫ ꯑꯗꯨꯒ ꯑꯇꯣꯞꯄ ꯄꯥꯎ ꯑꯃꯗꯅ, ꯏꯟꯗꯤꯌꯥꯒꯤ ꯌꯨꯅꯤꯚꯔꯁꯤꯇꯤ ꯒ꯭ꯔꯥꯟ ꯀꯃꯤꯁꯟꯅ ꯄꯕ꯭ꯂꯤꯛ ꯅꯣꯇꯤꯁ ꯑꯃ ꯊꯣꯛꯈ꯭ꯔꯦ꯫ ꯃꯁꯤ ꯄꯕ꯭ꯂꯤꯛ ꯅꯣꯇꯤꯁ ꯑꯁꯤꯅ ꯍꯥꯏꯔꯤꯕꯁꯤ ꯑꯩꯈꯣꯏꯒꯤ ꯑꯟꯗꯔ ꯒ꯭ꯔꯦꯖꯨꯋꯦꯠ, ꯄꯣꯁ ꯒ꯭ꯔꯦꯖꯨꯋꯦꯠ, ꯗꯤꯄ꯭ꯂꯣꯃꯥꯅꯆꯤꯡꯕ, ꯑꯗꯒꯤ ꯁꯥꯔꯇꯤꯐꯤꯀꯦꯠ ꯂꯦꯚꯦꯜꯒꯤ ꯁꯦꯗꯨꯜꯅꯆꯤꯡꯕ ꯄꯩꯈꯥꯁꯤꯡ ꯂꯩꯕ ꯈꯣꯠꯄ ꯃꯌꯥꯝꯗꯨ ꯂꯣꯏꯅ ꯌꯩꯊꯣꯛꯑꯒꯅꯤ꯫ ꯑꯗꯨꯒ ꯁꯥꯇ꯭ꯔ ꯁꯥꯇ꯭ꯔꯤ ꯈꯨꯗꯤꯡꯃꯛ ꯃꯁꯥ ꯃꯁꯥꯒꯤ ꯃꯌꯨꯝꯗ ꯍꯧꯖꯤꯛ ꯍꯧꯖꯤꯛ ꯊꯣꯛꯂꯤꯕ ꯋꯥꯔ ꯁꯤꯆꯨꯋꯦꯁꯟ ꯑꯁꯤꯅ ꯃꯔꯝ ꯑꯣꯏꯔꯒ ꯁꯣꯏꯗꯅ ꯉꯥꯝꯗꯅ ꯂꯩꯅꯕꯒꯤꯗꯃꯛꯇ ꯄꯥꯎꯇꯥꯛ ꯄꯤꯔꯤ ꯍꯥꯏꯅ ꯄꯕ꯭ꯂꯤꯛ ꯅꯣꯇꯤꯁ ꯑꯃ ꯊꯣꯛꯈ꯭ꯔꯦꯀꯣ꯫ ꯑꯣꯏꯔꯛꯂꯤꯕ ꯐꯤꯕꯝ ꯑꯁꯤ ꯌꯥꯝꯅ ꯐꯤꯕꯝ ꯁꯣꯛꯆꯤꯜꯂꯛꯂꯤ꯫ ꯏꯟꯗꯤꯌꯥꯒ ꯄꯥꯀꯤꯁꯇꯥꯟꯒꯤ ꯃꯔꯤꯁꯤ ꯌꯥꯝꯅ ꯁꯣꯛꯆꯤꯜꯂꯛꯂꯤ꯫ ꯑꯗꯨꯅ ꯃꯇꯝ ꯑꯃꯗ ꯍꯦꯛꯇ ꯐꯨꯜ ꯁ꯭ꯀꯦꯜ ꯋꯥꯔꯗ ꯑꯣꯟꯊꯣꯛꯄ ꯌꯥꯕꯒꯤ ꯐꯤꯕꯝꯗ ꯂꯩꯕ ꯃꯔꯝꯅ ꯃꯌꯥꯝ ꯄꯨꯝꯅꯃꯛ ꯁꯣꯏꯗ ꯉꯥꯝꯗꯕ ꯑꯣꯏꯔꯁꯅꯨ ꯍꯥꯏꯕ ꯋꯥꯐꯝꯁꯤ ꯊꯝꯖꯕ ꯂꯣꯏꯅꯅ ꯉꯁꯤꯒꯤꯗꯃꯛꯇꯗꯤ ꯚꯤꯗꯤꯑꯣ ꯑꯁꯤ ꯃꯇꯥꯡ ꯂꯣꯏꯁꯤꯟꯖꯒꯦ꯫ ꯃꯌꯥꯝ ꯄꯨꯝꯅꯃꯛꯅ ꯅꯨꯡꯁꯤꯕꯤꯅ ꯆꯦꯅꯦꯜꯁꯤ ꯁꯕꯁꯀ꯭ꯔꯥꯏꯕ, ꯂꯥꯏꯛ, ꯁꯤꯌꯥꯔ ꯑꯃꯗꯤ ꯀꯃꯦꯟꯠꯅꯆꯤꯡꯕ ꯇꯧꯕꯤꯔꯝꯃꯨ ꯍꯥꯏꯅꯁꯨ ꯅꯧꯅ ꯅꯤꯡꯁꯤꯡꯖꯔꯤ꯫ Thank you all.